ꯈꯟꯈꯤ꯫ ꯑꯍꯤꯡ ꯆꯨꯞꯄ ꯑꯃ ꯂꯣꯏꯅꯥꯏꯗꯕ ꯋꯥꯈꯜ ꯀꯌꯥ ꯂꯧꯖꯈꯤ ꯄꯨꯟꯁꯤ ꯐꯤꯔꯦꯞꯁꯨ ꯃꯗꯣ꯫ ꯅꯨꯡꯉꯥꯏꯕ ꯋꯥꯈꯜ ꯅꯠꯇ꯭ꯔꯕꯁꯨ ꯊꯃꯣꯏꯗ ꯆꯩꯅꯥ ꯐꯥꯎꯗꯨꯅꯁꯨ ꯃꯄꯤ ꯃꯔꯤꯛ ꯑꯃ ꯁꯤꯟꯊꯈꯤꯗꯦ꯫ ꯉꯁꯤꯗꯤ ꯑꯌꯨꯛꯇꯣ ꯉꯟꯇꯥꯅ ꯃꯃꯥꯅ ꯍꯧꯒꯠꯇ꯭ꯔꯤꯉꯩ ꯍꯧꯒꯠꯂꯤ꯫ ꯇꯨꯝꯊꯈꯤꯕ ꯅꯠꯇꯦ ꯃꯥꯗꯤ ꯑꯍꯤꯡ ꯑꯗꯨꯃ꯫ ꯕꯥꯠꯔꯨꯝ ꯆꯪꯗꯨꯅ ꯃꯁꯥ ꯃꯎ ꯁꯦꯡꯗꯣꯛꯂꯨꯔꯦ꯫ ꯂꯥꯏ ꯈꯨꯔꯨꯝꯖꯗꯣꯏꯗ ꯍꯣꯠꯅꯕꯤꯗꯣ ꯉꯁꯤꯗꯤ ꯀꯔꯤꯒꯤꯅꯣ ꯈꯪꯗꯦ, ꯆꯥꯛꯈꯨꯝꯗ ꯆꯥꯅꯕ ꯁꯦꯝꯕ ꯍꯥꯟꯅ ꯆꯪꯂꯛꯏ꯫ ꯋꯥꯔꯧꯔꯒꯨꯝ ꯇꯁꯦꯡꯅ ꯑꯋꯥꯕꯗ ꯑꯋꯥꯕ ꯍꯟꯖꯤꯟ ꯍꯟꯖꯤꯟ ꯍꯥꯞꯄꯤꯕ ꯄꯦꯟꯗ꯭ꯔꯤꯐꯥꯎ ꯑꯣꯠꯂꯣ ꯃꯇꯥꯒꯨꯝ꯫ ꯆꯥꯉꯧ ꯂꯣꯜꯂꯤ, ꯆꯥꯅꯕ ꯃꯦꯒꯤ ꯁꯦꯝꯃꯤ, ꯃꯃꯥꯒꯤ ꯁꯦꯟꯋꯤꯆꯁꯨ ꯁꯦꯝꯃꯤ꯫ ꯑꯗꯨꯅ ꯂꯣꯏꯔꯛꯄꯗ ꯆꯥꯛꯁꯨ ꯑꯗꯨꯝ ꯊꯥꯡꯒꯠꯂꯤ꯫ ꯅꯥꯀꯟꯗ ꯊꯝꯂꯤꯕ ꯐꯣꯟꯗꯨꯅ ꯈꯤꯡꯂꯛꯄꯗ ꯂꯩꯁꯤꯍꯦꯟꯕꯤꯁꯨ ꯄꯥꯏꯈꯠꯂꯤ꯫ ꯃꯉꯥꯜꯅ, "ꯒꯨꯗ ꯃꯣꯔꯅꯤꯡ꯫" "ꯃꯣꯔꯅꯤꯡ꯫" "ꯍꯧꯒꯠꯂꯕꯣ ꯅꯪꯕꯣ?" "ꯍꯧꯒꯠꯂꯦꯗ꯫ ꯕ꯭ꯔꯦꯛꯐꯥꯁꯀ ꯁꯦꯝꯕ ꯂꯣꯏ ꯂꯣꯏꯔꯦ꯫ ꯆꯥꯕꯨꯗꯤ ꯆꯥꯗ꯭ꯔꯤ, ꯏꯃꯥ ꯍꯧꯒꯠꯂꯛꯇ꯭ꯔꯤ꯫" "ꯃꯤ ꯃꯆꯥꯗꯤ ꯃꯔꯝꯒ ꯌꯥꯝ ꯃꯣꯛꯏꯀꯣ꯫" "ꯃꯣꯛꯅꯤꯡꯗ꯭ꯔꯁꯨ ꯃꯣꯛꯇꯕ ꯌꯥꯗ꯭ꯔꯦ, ꯃꯤ ꯂꯩꯇꯕꯅꯤꯅ꯫ ꯑꯗꯣ ꯅꯪꯗꯤ ꯕ꯭ꯔꯁꯀ ꯇꯧꯔꯕ꯭ꯔꯣ?" "ꯇꯧꯔꯦꯗ, ꯖꯤꯝ ꯆꯠꯇꯣꯏꯅꯤ꯫" "ꯑꯣ, ꯁꯥꯔ ꯅꯣꯡꯊꯥꯡꯍꯣꯏꯗꯗꯤ ꯉꯁꯤ ꯆꯠꯇꯣꯏ ꯅꯠꯇ꯭ꯔꯣ?" "ꯂꯥꯛꯇꯣꯏ ꯅꯠꯇ꯭ꯔꯣ ꯅꯠꯇꯕ, ꯆꯠꯇꯣꯏꯔꯣꯕ?" "ꯑꯩ ꯉꯁꯤ ꯂꯥꯛꯄ ꯐꯔꯛ ꯇꯥꯗꯣꯔꯦ, ꯑꯗꯨꯒꯤꯅꯤ꯫ ꯅꯪꯅ ꯃꯌꯥꯝꯗ ꯂꯥꯟꯅ ꯈꯟꯗꯅꯕ ꯈꯔ ꯍꯥꯏꯕꯤꯔꯣ꯫" "ꯃꯔꯝꯗꯨꯗꯤ ꯈꯪꯒꯦ, ꯌꯥꯒꯗ꯭ꯔꯣ?" "ꯏꯃꯥꯗꯣ ꯃꯁꯥ ꯌꯥꯝ ꯉꯝꯗ꯭ꯔꯦ, ꯑꯗꯨꯅ ꯃꯊꯟꯗ ꯊꯝꯂꯝꯕꯗꯣ ꯅꯨꯡꯉꯥꯏꯇꯦꯅ ꯇꯧꯕꯅꯤ꯫" "ꯍꯣꯏꯁꯦ, ꯏꯃꯥ ꯅꯥꯔꯤꯗꯨꯅ ꯃꯔꯨꯅꯤ꯫ ꯑꯩꯅ ꯐꯅꯕ ꯁꯤꯜꯂꯒꯦ꯫ ꯑꯗꯣ ꯑꯩ ꯐ꯭ꯔꯥꯏꯗꯦꯗ ꯆꯠꯄ ꯇꯥꯔꯦ꯫" "ꯑꯣ, ꯌꯥꯝ ꯐꯔꯦꯅꯦ ꯑꯗꯨꯗꯤ꯫ ꯀꯩ ꯂꯝꯗ ꯇꯥꯔꯒꯦ?" "ꯕꯦꯡꯒ꯭ꯂꯣꯔꯗ꯫ ꯆꯠꯇ꯭ꯔꯤꯀꯥꯟꯗ ꯅꯪꯒ ꯑꯝꯇꯪꯗꯤ ꯊꯦꯡꯅꯅꯤꯡꯕꯅꯤ, ꯌꯥꯒꯗ꯭ꯔꯣ?" "ꯊꯦꯡꯅꯁꯤ ꯋꯦꯅꯁꯗꯦꯗ꯫ ꯊꯔꯁꯗꯦꯗꯨꯗꯤ ꯃꯔꯥꯡ ꯃꯔꯥꯡ ꯅꯪ ꯆꯠꯂꯝꯗꯥꯏꯒꯤ ꯅꯃꯥꯟꯅꯕ ꯄꯨꯟꯕ ꯈꯣꯠꯄ ꯈꯨꯌꯧꯅꯔꯗꯤ ꯅꯨꯡꯉꯥꯏꯇꯦ꯫" ꯃꯉꯥꯜ ꯐꯥꯒꯤ ꯑꯣꯏ ꯀꯩ ꯑꯣꯏ, "ꯑꯩꯗꯤ ꯅꯪꯅꯕꯨ ꯅꯨꯃꯤꯠ ꯈꯨꯗꯤꯡ ꯊꯦꯡꯅꯁꯤ ꯎꯅꯁꯤ ꯍꯥꯏꯔꯗꯤ ꯃꯣꯏ ꯑꯃꯠꯇ ꯄꯨꯟꯗ꯭ꯔꯁꯨ ꯌꯥꯔꯦꯗ꯫" "ꯋꯥꯔꯤꯁꯦ꯫ ꯀꯅꯥꯝꯇꯅ ꯑꯩꯒꯤ ꯈꯟꯕꯤꯗ꯭ꯔꯦꯅ ꯋꯥꯔꯨꯔꯤꯁꯤꯗꯤ ꯏꯅꯛ ꯅꯛꯅ ꯑꯩꯕꯨ ꯌꯥꯝ ꯈꯟꯕꯤꯕ ꯑꯃ ꯂꯩꯔꯝꯃꯦꯗꯅ ꯇꯧꯔꯤꯁꯤꯗꯤ꯫" "ꯍꯥꯟꯅꯗꯩ ꯈꯟꯖꯩꯀꯣ, ꯑꯩꯗꯤ ꯑꯗꯨꯝ꯫" ꯔꯥꯅꯤ ꯍꯧꯒꯠꯂꯛꯄꯩ ꯈꯣꯟꯖꯦꯜꯗꯨꯗ ꯂꯩꯁꯤꯍꯦꯟꯕꯤ ꯐꯣꯟꯗꯣ ꯑꯣꯟꯁꯤꯟꯗꯨꯅ, "ꯃꯉꯥꯜ, ꯑꯩ ꯀꯣꯟꯅ ꯇꯧꯔꯛꯑꯒꯦꯀꯣ, ꯏꯃꯥ ꯍꯧꯒꯠꯂ ꯃꯥꯜꯂꯦ" ꯍꯥꯏꯗꯨꯅ ꯐꯣꯟꯗꯣ ꯊꯨꯅ ꯀꯛꯏ꯫ ꯃꯉꯥꯜ ꯅꯣꯛꯃꯤ ꯅꯣꯛꯃꯤ ꯍꯥꯏꯖꯩ, "ꯌꯦꯛꯀꯥꯏꯔꯛꯄꯗ ꯑꯩ ꯅꯨꯄꯤꯒꯤ ꯈꯣꯟꯖꯦꯜꯅ ꯍꯥꯟꯅ ꯈꯨꯂꯥꯡꯈꯥꯡ ꯀꯧꯕꯁꯤꯗꯤ ꯌꯥꯝ ꯅꯨꯡꯉꯥꯏꯖꯥꯠꯅꯤꯅ꯫ ꯇꯧꯔꯨꯕ ꯈꯨꯗꯤꯡ ꯂꯣꯏꯅ ꯃꯥꯡꯒꯨꯜ ꯑꯣꯏꯗꯧ ꯃꯥꯜꯂꯤ꯫" ꯂꯥꯛꯂꯔꯣꯏ ꯍꯥꯏꯕꯗꯣ ꯊꯣꯏꯅ ꯅꯨꯡꯉꯥꯏꯇꯕꯁꯨ ꯐꯥꯎꯖꯤꯜꯂꯨꯗ꯭ꯔꯦ꯫ ꯃꯃꯥ ꯅꯥꯏ ꯍꯥꯏꯕꯗꯨꯗ ꯅꯨꯄꯤꯗꯣ ꯋꯥꯔꯝꯒꯅꯤ ꯈꯟꯖꯤꯜꯂꯨꯕꯗ ꯈꯤꯇꯪꯗꯤ ꯅꯨꯡꯉꯥꯏꯖꯗꯦ꯫ ꯋꯥꯈꯜꯁꯦ ꯈꯟꯅ ꯈꯟꯅ ꯃꯥꯁꯨ ꯀꯥꯗꯒꯤ ꯀꯨꯝꯊꯔꯛꯏ꯫ ꯁꯣꯝꯗꯅ ꯀꯝꯗꯧꯔꯤ? ꯁꯤꯟꯊꯥꯗꯤ ꯍꯧꯒꯠꯅꯤꯒ ꯈꯪꯕ ꯅꯠꯇꯦ꯫ ꯑꯍꯤꯡ ꯆꯨꯞꯄ ꯗ꯭ꯔꯃꯥ ꯌꯦꯡꯂꯒ ꯅꯣꯡꯉꯥꯜꯂꯝꯗꯥꯏ ꯇꯨꯝꯊꯈꯤꯕꯗꯨꯅ ꯍꯧꯖꯤꯛꯇ ꯀꯟꯅ ꯅꯥꯈꯣꯛꯂꯤ꯫ ꯃꯕꯨꯡꯒꯤ ꯐꯣꯟ ꯍꯟꯖꯤꯟ ꯍꯟꯖꯤꯟ ꯂꯥꯛꯂꯤꯗꯣ ꯇꯥꯕꯤꯕ ꯅꯠꯇꯦ ꯃꯥ꯫ ꯊꯕꯥꯅ, "ꯄꯨꯝꯗꯅ ꯂꯩꯔꯝꯈꯤꯅꯤꯕ ꯃꯁꯤ ꯑꯉꯥꯡꯁꯦ꯫ ꯅꯨꯄꯤ ꯃꯆꯥ ꯑꯃ ꯑꯣꯏꯕꯒꯤ ꯉꯟꯅ ꯍꯧꯒꯠꯄ ꯀꯥꯏꯗꯣ ꯍꯩꯈꯤꯗ꯭ꯔꯕꯅꯤ꯫ ꯑꯁꯤꯕꯨ ꯃꯌꯨꯝ ꯃꯀꯩꯒ ꯄꯥꯜꯂꯒ ꯀꯔꯝ ꯇꯧꯗꯣꯏꯅꯣ ꯈꯟꯕꯗ ꯑꯩꯁꯦ꯫" ꯋꯥꯡꯂꯦꯝꯕ ꯃꯆꯜꯕꯨ ꯀꯟꯈꯠꯄꯤ꯫ "ꯑꯁ, ꯌꯥꯔꯦ, ꯀꯩꯗꯧꯔꯒꯦ ꯏꯃꯥ? ꯑꯉꯥꯡ ꯌꯥꯝ ꯑꯣꯏꯔꯤ꯫ ꯍꯌꯦꯡ ꯑꯗꯨꯝ ꯆꯍꯤ ꯈꯔ ꯌꯥꯝꯂꯛꯂꯒ ꯐꯖꯔꯛꯀꯅꯤ꯫ ꯀ꯭ꯂꯥꯁꯅ ꯉꯝꯕꯒꯤ ꯂꯩꯁꯥꯕꯤ ꯐꯥꯕ ꯃꯥꯜꯂꯤꯅꯦ꯫ ꯏꯃꯥꯕꯣꯛ ꯍꯣꯏꯗ ꯂꯩꯕꯕꯨ ꯃꯤꯒꯤ ꯃꯌꯨꯝꯗ ꯇꯧꯖꯕꯁꯨ ꯅꯠꯇꯅ꯫" "ꯍꯩ, ꯅꯪꯅ ꯀꯟꯈꯠꯃꯟꯗꯅ ꯑꯉꯥꯡꯗꯣ ꯅꯥꯎ ꯆꯥꯎꯔꯕꯅꯤ꯫ 12 ꯂꯣꯏꯕ ꯍꯥꯏꯁꯦ ꯃꯁꯥꯅ ꯋꯥꯈꯜ ꯈꯟꯕ ꯉꯝꯂꯕ ꯃꯇꯝ꯫ ꯃꯥ ꯈꯛꯇ ꯅꯠꯇꯦ ꯆꯍꯤꯅ ꯅꯟꯗꯅ ꯇꯝꯂꯤꯁꯦ꯫ ꯃꯤ ꯂꯣꯏꯅ ꯇꯝꯅꯔꯤꯕ ꯉꯥꯛꯇꯅꯤ꯫ ꯃꯤꯅ ꯃꯁꯤꯗꯩꯁꯤꯗ ꯊꯕꯛꯁꯨ ꯆꯠꯄꯅꯤ, ꯂꯧꯕꯨ ꯀꯨꯝꯕꯅꯤ, ꯃꯁꯥ ꯃꯁꯥꯒꯤ ꯉꯝꯅ ꯉꯝꯅꯕ꯫ ꯃꯥ ꯑꯃꯅ ꯀꯦꯊꯣꯛ ꯃꯧꯊꯣꯛꯃꯟꯗꯅ ꯉꯥꯡꯅꯕ ꯌꯥꯗ꯭ꯔꯕꯅꯤ꯫ ꯃꯥꯅꯕꯨ ꯄꯥꯝꯈ꯭ꯔꯕꯗꯤ ꯍꯥꯏꯗꯅ ꯁꯤ ꯈꯥꯡ ꯈꯥꯡꯗꯅ꯫" ꯋꯥꯡꯂꯦꯝꯕ ꯃꯃꯥꯒꯤ ꯂꯣꯏꯕ ꯅꯥꯏꯗ꯭ꯔꯕ ꯏꯁꯧꯗꯨ ꯇꯥꯅꯤꯡꯗ꯭ꯔꯤꯔꯥ ꯅꯠꯇ꯭ꯔꯒ ꯃꯆꯜꯗ ꯉꯥꯡꯕꯩ ꯅꯨꯡꯉꯥꯏꯇ꯭ꯔꯤꯔꯥ? "ꯏꯃꯥ, ꯑꯩ ꯍꯣꯁꯄꯤꯇꯥꯜꯗ ꯕꯥꯖꯤꯒꯤꯗꯨꯗ ꯌꯧꯁꯤꯟꯗꯧ ꯂꯩꯕꯅꯤ, ꯊꯦꯡꯈ꯭ꯔꯦ꯫ ꯀꯣꯂꯦꯖ ꯀꯥꯗ꯭ꯔꯤꯉꯩꯗ ꯈꯔ ꯄꯣꯊꯥꯖꯔꯁꯅꯨ꯫ ꯍꯣꯔꯦꯟ ꯍꯜꯂꯛꯂꯒ ꯋꯥꯔꯤ ꯇꯧꯔꯁꯤ꯫" ꯊꯕꯥꯁꯨ ꯃꯆꯥꯅ ꯊꯕꯛ ꯆꯠꯀꯅꯤ ꯍꯥꯏꯔꯕꯅꯤꯅ ꯇꯞꯊꯔꯛꯏ꯫ "ꯐꯔꯦ, ꯐꯔꯦ, ꯏꯟꯊꯤ ꯏꯟꯊꯤꯅ ꯆꯠꯂꯨ꯫" ꯋꯥꯡꯂꯦꯝꯕꯁꯨ ꯊꯣꯛꯈ꯭ꯔꯦ꯫ ꯊꯕꯥꯁꯨ ꯁꯣꯔ ꯑꯃ ꯁꯥꯡꯅ ꯍꯣꯟꯗꯣꯛꯏ꯫ ꯂꯩꯃꯗ ꯀꯣꯜ ꯇꯧꯁꯤꯔꯥ ꯍꯥꯏꯅꯗꯤ ꯈꯜꯂꯝꯕꯅꯤ, ꯑꯗꯨꯕꯨ ꯇꯧꯁꯤꯜꯂꯨꯗ꯭ꯔꯦ꯫ ꯁꯤꯟꯊꯥꯗꯤ ꯈꯪꯕꯤꯕ ꯅꯠꯇꯦ, ꯑꯗꯨꯃꯛ ꯃꯥꯒꯤ ꯇꯨꯝꯕ ꯃꯇꯝ ꯇꯥꯗ꯭ꯔꯤꯒꯨꯝ ꯇꯨꯝꯂꯤ꯫ ꯊꯣꯏꯍꯦꯟꯕꯤ ꯆꯅꯨ ꯍꯧꯅꯗꯨꯅ ꯐꯣꯟ ꯇꯧꯔꯛꯏ꯫ ꯂꯩꯁꯤꯍꯦꯟꯕꯤ ꯇꯞꯅ ꯑꯗꯨꯝ ꯄꯥꯏꯈꯠꯂꯤ꯫ "ꯍꯜꯂꯣ, ꯅꯨꯄꯤ꯫" "ꯍꯥꯎ, ꯉꯁꯤ ꯑꯩꯈꯣꯏꯁꯦ ꯀꯩ ꯗ꯭ꯔꯦꯁ ꯁꯦꯠꯁꯤꯒꯦ? ꯍꯥꯏꯐꯦꯠ ꯃꯥꯟꯅꯕ ꯑꯃ ꯁꯦꯠꯁꯤꯔꯣ?" "ꯑꯩ ꯌꯥꯎꯔꯔꯣꯏꯗ꯫" "ꯀꯩꯒꯤꯅꯣ ꯍꯥꯏꯁꯦ?" "ꯏꯃꯥ ꯃꯁꯥ ꯉꯝꯗ꯭ꯔꯦ, ꯐꯔꯛ ꯇꯥꯔꯅꯤ꯫" "ꯀꯌꯥꯝ ꯀꯟꯅ ꯉꯝꯗ꯭ꯔꯤꯅꯣ? ꯀꯨꯏꯗ꯭ꯔꯁꯨ ꯐꯠ ꯆꯠꯂꯨꯔꯒ ꯊꯨꯅ ꯍꯜꯂꯛꯁꯤ, ꯌꯥꯔꯔꯣꯏꯗ꯭ꯔꯣ?" "ꯃꯇꯥꯡ ꯆꯥꯕ ꯑꯃꯗ ꯑꯃꯨꯛ ꯑꯣꯏꯅ ꯄꯨꯟꯅ ꯄꯨꯜꯂꯁꯤ꯫ ꯉꯁꯤꯒꯤꯗꯤ ꯅꯣꯏ ꯁꯥꯎꯔꯅꯨ, ꯑꯩ ꯌꯥꯎꯔꯔꯣꯏꯒꯦ꯫" ꯔꯥꯅꯤꯁꯨ ꯇꯥꯔꯦ ꯃꯆꯥꯅ ꯍꯥꯏꯔꯤꯕꯗꯣ꯫ ꯃꯥꯁꯨ ꯈꯪꯉꯤ, ꯉꯔꯥꯡꯒꯤ ꯊꯧꯗꯣꯛꯇꯨꯅ ꯃꯆꯥꯒꯤ ꯀꯣꯛꯇ ꯆꯨꯁꯤꯟꯗꯨꯅ ꯂꯩꯔꯤ꯫ ꯅꯨꯡꯉꯥꯏꯐꯝ ꯈꯪꯍꯟꯗ꯭ꯔꯦ ꯍꯥꯏꯕ꯫ ꯆꯪꯁꯤꯜꯂꯛꯇꯨꯅ ꯐꯣꯟꯗꯨ ꯃꯆꯥꯒꯤ ꯃꯈꯨꯠꯇꯒꯤ ꯇꯞꯅ ꯁꯠꯈꯤ꯫ "ꯆꯅꯨ꯫" "ꯀꯩ ꯍꯥꯏꯒꯦ ꯏꯃꯥ? ꯏꯃꯥꯕꯨ ꯀꯌꯥꯝ ꯀꯟꯅ ꯉꯝꯗ꯭ꯔꯤꯅꯣ?" "ꯂꯣꯛ ꯈꯔ ꯆꯦꯟꯕꯅꯤ, ꯊꯣꯏꯗꯣꯛꯄ ꯅꯠꯇꯦꯗ꯫ ꯑꯗꯨꯗ ꯃꯥꯅ ꯋꯥꯖꯗꯅ ꯇꯧꯔꯤꯅꯤ꯫ ꯄꯨꯡ ꯀꯌꯥꯗ ꯆꯠꯀꯗꯣꯏꯅꯣ ꯅꯣꯏꯒꯤꯗꯨꯕꯨ?" "9 ꯃꯃꯥꯡꯗ ꯆꯠꯂꯁꯨ, 9 ꯈꯔ ꯍꯦꯜꯂꯒ ꯑꯣꯏꯔꯁꯨ ꯌꯥꯏꯌꯦ꯫" "ꯄꯨꯡꯗꯤ ꯇꯥꯕꯨ ꯇꯥꯁꯤꯜꯂꯛꯂꯅꯤ꯫ ꯅꯣꯏꯅ ꯈꯔ ꯂꯧꯕ ꯂꯥꯛꯄꯤꯔꯣ꯫" "ꯍꯣꯏ ꯃꯃꯥ꯫" ꯍꯥꯏꯅꯗꯨꯅ ꯐꯣꯟꯗꯨ ꯊꯝꯅꯔꯤ꯫ ꯂꯩꯁꯤꯍꯦꯟꯕꯤ ꯃꯃꯥꯕꯨ ꯌꯦꯡꯂꯛꯏ꯫ "ꯕꯦꯝꯃ, ꯏꯆꯥꯗꯤ ꯊꯧꯅꯥ ꯂꯩꯕꯤ ꯑꯣꯏꯗꯕ ꯌꯥꯔꯣꯏꯌꯦ꯫ ꯀꯔꯤꯒꯤ ꯀꯩꯁꯨ ꯂꯩꯇꯕ ꯊꯧꯗꯣꯛ ꯃꯆꯥ ꯑꯃꯗ ꯇꯨꯡ ꯍꯟꯗꯨꯅ ꯇꯣꯛꯀꯦꯅ ꯈꯜꯂꯤꯅꯣ? ꯅꯪꯒꯤ ꯄꯨꯟꯁꯤꯒꯤ ꯃꯔꯨ ꯑꯣꯏꯕ ꯁꯔꯨꯛꯁꯤꯡꯁꯦ ꯂꯣꯏꯅ ꯑꯦꯟꯖꯣꯏ ꯇꯧ, ꯃꯃꯥꯅ ꯌꯥꯏ꯫" ꯉꯔꯥꯡ ꯑꯗꯨꯛ ꯃꯥꯏꯊꯣꯡ ꯃꯛꯈꯤꯕ ꯔꯥꯅꯤ, ꯉꯁꯤꯗꯤ ꯃꯥꯒꯤ ꯃꯥꯏꯊꯣꯡꯗ ꯅꯨꯡꯉꯥꯏꯇꯕꯒꯤ ꯃꯃꯤ ꯇꯥꯔꯝꯗꯦ꯫ ꯂꯩꯁꯤꯍꯦꯟꯕꯤ ꯃꯃꯥꯕꯨ ꯌꯦꯡꯗꯨꯅ, "ꯄꯨꯟꯁꯤꯗ ꯂꯥꯛꯄ ꯊꯦꯡꯅꯒꯗꯕ ꯊꯧꯗꯣꯛꯇꯤ ꯌꯥꯝꯅ ꯋꯥꯠꯂꯤ꯫ ꯑꯗꯣ ꯑꯩꯒꯤꯗꯤ ꯄꯨꯝꯅꯃꯛꯇꯒꯤ ꯏꯃꯥ ꯍꯥꯏꯕ ꯅꯪꯁꯤꯅ ꯃꯔꯨꯅꯤ꯫ ꯃꯥꯅ ꯑꯃꯨꯛ ꯑꯩ ꯂꯩꯇ꯭ꯔꯤꯉꯩ ꯌꯨꯝꯁꯤꯗ ꯂꯥꯛꯂꯕꯗꯤ ꯀꯝꯗꯧꯅꯤ? ꯃꯥꯅ ꯂꯥꯛꯂꯒ ꯀꯔꯤ ꯇꯧꯅꯤ ꯍꯥꯏꯕꯒꯦ? ꯂꯥꯛꯆꯁꯅꯨ, ꯂꯩꯀꯥꯏ ꯄꯥꯜꯂꯤꯗꯅ꯫ ꯍꯣꯔꯦꯟ ꯍꯜꯂꯛꯂꯒ ꯂꯣꯌꯔ ꯑꯃꯁꯨ ꯇꯥꯟꯅꯔꯨꯁꯤ, ꯏꯃꯥ ꯏꯆꯥ꯫" ꯃꯇꯥꯡ ꯑꯗꯨꯗ ꯃꯔꯩ ꯌꯦꯠꯇꯨꯅ ꯃꯥ ꯆꯠꯂꯔꯣꯏ ꯍꯥꯏꯔꯨꯔꯗꯤ ꯃꯃꯥꯒꯤ ꯋꯥꯈꯜꯅ ꯅꯨꯡꯉꯥꯏꯈ꯭ꯔꯔꯣꯏ ꯈꯜꯂꯤ꯫ ꯑꯗꯨꯅ ꯃꯥꯁꯨ ꯌꯥꯔꯤ꯫ "ꯃꯃꯥ, ꯑꯩꯅ ꯆꯥꯛꯇꯤ ꯂꯣꯏꯔꯕꯅꯤ꯫ ꯏꯟꯁꯥꯡꯁꯦ ꯏꯃꯥꯅ ꯆꯥꯅꯤꯡꯕ ꯑꯃ ꯊꯣꯡꯂꯝꯃꯒꯦ꯫" "ꯏꯃꯥ ꯁꯨꯝ ꯊꯣꯡꯂꯒꯦ, ꯀꯨꯏꯔꯣꯏ꯫ ꯅꯪ ꯆꯠꯇꯣꯏꯗꯣ ꯂꯣꯏꯁꯤꯜꯂꯨꯔꯣ꯫" ꯍꯣꯏ ꯍꯥꯏꯅ ꯀꯥꯔꯛꯂꯁꯨ ꯀꯦꯅꯤꯡꯕꯒꯤ ꯑꯄꯥꯝꯕꯗꯤ ꯄꯣꯛꯇ꯭ꯔꯦ꯫ ꯃꯥꯅ ꯂꯩꯇ꯭ꯔꯤꯉꯩ ꯐꯠꯇ꯭ꯔꯕ ꯃꯍꯤꯛꯁꯤꯡꯗꯣ ꯌꯨꯝꯁꯤꯗ ꯑꯃꯨꯛ ꯍꯟꯅ ꯂꯥꯛꯂꯕꯗꯤ ꯋꯥꯈꯜ ꯑꯁꯤꯗ ꯃꯥ ꯃꯁꯥꯗꯨ ꯏꯇꯥꯎ ꯇꯥꯎꯏ꯫ ꯁꯣꯝꯗꯅ ꯀꯝꯗꯧꯔꯤ? ꯃꯥꯔꯁꯟ ꯅꯣꯡꯊꯥꯡꯅ ꯍꯥꯏꯔꯛꯄꯗꯣ ꯆꯠꯇꯕꯁꯨ ꯌꯥꯗꯒꯨꯝ, ꯃꯁꯥꯒꯤ ꯇꯣꯉꯥꯟꯕ ꯃꯊꯧꯁꯤꯡꯗꯣ ꯃꯤꯇꯣꯞꯇ ꯁꯤꯟꯅꯕꯁꯨ ꯊꯥꯖꯕ ꯑꯃ ꯏꯋꯥꯠ ꯋꯥꯠꯂꯒꯨꯝ ꯅꯤꯡꯖꯤꯡ ꯃꯥꯡꯖꯤꯡꯅꯩ꯫ ꯁꯤꯟꯊꯥꯗꯗꯤ ꯃꯥꯡꯖꯧꯅꯅ ꯆꯠꯁꯤ ꯂꯣꯏꯁꯤꯜꯂꯣ ꯍꯥꯏꯈ꯭ꯔꯕꯅꯤ꯫ ꯁꯤꯟꯊꯥꯅ ꯊꯣꯡꯖꯤꯟꯄꯥꯟꯗꯒꯤ, "ꯌꯥꯝꯕꯣ, ꯂꯣꯏꯗ꯭ꯔꯤꯕꯣ? ꯑꯩꯗꯤ ꯂꯣꯏꯔꯦ꯫" "ꯂꯣꯏꯔꯦ, ꯊꯣꯛꯂꯛꯑꯒꯦ꯫" ꯒꯥꯔꯤ ꯁꯣꯗꯣ ꯄꯥꯏꯗꯨꯅ ꯎꯄꯥꯏ ꯑꯃ ꯂꯩꯇ꯭ꯔꯕꯗ ꯊꯣꯔꯛꯏ꯫ ꯃꯥꯔꯁꯟ ꯁꯤꯟꯊꯥꯗ ꯌꯦꯡꯂꯒ, "ꯑꯁ, ꯈꯨꯀꯦꯒꯗꯤ꯫" "ꯈꯔ ꯀꯦꯗ ꯌꯥꯕ꯭ꯔꯣ? ꯑꯩꯁꯦ 12 ꯂꯣꯏꯔꯕꯅꯦ, ꯂꯩꯁꯥꯕꯤ ꯐꯥꯔꯕ꯫ ꯃꯤꯅ ꯍꯣꯔꯦꯟ ꯌꯦꯡꯉꯛꯑꯒ ꯅꯆꯟꯁꯦ ꯊꯤ ꯍꯥꯏꯔꯗꯤ ꯅꯨꯡꯉꯥꯏꯒꯗ꯭ꯔꯣ?" "ꯍꯩ, ꯌꯥꯔꯦ ꯍꯩꯅꯨ, ꯅꯪꯒ ꯉꯥꯡꯅ ꯉꯝꯖꯄꯣꯟꯇꯦ, ꯆꯠꯂꯁꯤ꯫" ꯍꯥꯏꯗꯨꯅ ꯃꯆꯤꯜ ꯃꯅꯥꯎ ꯑꯅꯤꯗꯨ ꯊꯣꯛꯃꯤꯟꯅꯔꯛꯏ꯫ ꯂꯩꯃꯒꯤ ꯀꯥꯗ ꯆꯪꯂꯛꯏ ꯁꯤꯟꯊꯥꯗꯣ꯫ "ꯏꯃꯥꯕꯣꯛ, ꯌꯥꯝꯕꯨꯡ ꯏꯕꯥꯅꯤ ꯃꯣꯏ ꯃꯃꯥꯟꯅꯕ ꯍꯣꯏꯗ ꯆꯥꯛ ꯆꯥꯕ ꯆꯠꯅꯤꯅ ꯉꯔꯥꯡ ꯍꯥꯏꯕꯗꯣ ꯆꯠꯂꯨꯈꯤꯒꯦ, ꯃꯅꯝ ꯅꯝꯕꯤꯌꯣ꯫" "ꯂꯥꯛꯑꯣ, ꯂꯥꯛꯑꯣ," ꯍꯥꯏꯗꯨꯅ ꯂꯩꯃꯅ ꯁꯤꯟꯊꯥꯕꯨ ꯃꯅꯝ ꯅꯝꯕꯤ꯫ ꯊꯣꯔꯛꯇꯨꯅ ꯃꯆꯥꯕꯨ ꯑꯃꯨꯛ ꯅꯝꯃꯤ꯫ ꯐꯅ ꯄꯥꯈꯪ ꯐꯥꯗꯨꯅꯁꯨ ꯂꯩꯃꯅ ꯃꯆꯥꯁꯤꯡꯕꯨ ꯃꯅꯝ ꯅꯝꯗꯅ ꯌꯨꯝꯗꯒꯤ ꯀꯩꯗꯧꯅꯨꯡꯗ ꯊꯥꯗꯣꯛꯇꯦ꯫ ꯃꯈꯣꯏ ꯑꯅꯤꯅ ꯊꯣꯔꯛꯄꯗ ꯃꯥꯡꯒꯣꯜꯗ ꯅꯤꯡꯊꯦꯝꯒ ꯊꯦꯡꯅꯩ꯫ ꯅꯤꯡꯊꯦꯝꯅ, "ꯅꯆꯤꯟ ꯅꯅꯥꯎꯗꯤ ꯍꯧꯅꯔꯒ ꯀꯗꯥꯏ ꯆꯠꯀꯦ ꯍꯥꯏꯔꯤꯅꯣ?" ꯃꯥꯔꯁꯟꯅ, "ꯅꯣꯡꯊꯥꯡ ꯍꯣꯏꯗꯅꯦ ꯄꯥꯕꯨꯡ꯫ ꯃꯣꯏꯗꯩ ꯍꯜꯂꯛꯑꯒ ꯑꯩ ꯍꯣꯁꯄꯤꯇꯥꯜꯒꯤꯁꯨ ꯆꯠꯂꯒ ꯌꯦꯡꯁꯤꯜꯂꯒꯦ꯫ ꯄꯥꯕꯨꯡ, ꯑꯇꯣꯞꯄ ꯑꯣꯏꯅ ꯌꯦꯡꯁꯤꯜꯂꯨ꯫" ꯍꯥꯏꯅꯔꯤꯉꯩ ꯇꯥꯟꯖꯥꯗꯨꯗ ꯄꯣꯀꯦꯠꯇ ꯍꯥꯞꯂꯝꯕ ꯐꯣꯟꯗꯣ ꯔꯤꯡ ꯂꯥꯛꯏ꯫ ꯃꯥꯔꯁꯟ ꯀꯅꯥꯒꯤꯅꯣ ꯌꯦꯡꯕꯗ ꯅꯍꯥꯟ ꯇꯧꯔꯛꯂꯝꯕ ꯑꯟꯅꯣꯟ ꯅꯝꯕꯔꯗꯨ ꯑꯣꯏꯔꯝꯃꯤ꯫ ꯀꯛꯈꯤꯗ꯭ꯔꯤꯉꯩ ꯊꯨꯅ ꯄꯥꯏꯈꯠꯇꯨꯅ, "ꯍꯦꯜꯂꯣ, ꯅꯪꯒꯤꯁꯦ ꯑꯩꯉꯣꯟꯗ ꯇꯁꯦꯡꯅ ꯁꯤꯡꯅꯕꯒꯤ ꯃꯑꯣꯡꯅꯤꯅꯦ꯫ ꯅꯌꯨꯝꯗꯣ ꯑꯈꯥꯛ ꯑꯔꯥꯎ ꯑꯁꯤ ꯑꯅꯥ ꯃꯤꯀꯞ ꯃꯤꯔꯥꯎ ꯈꯨꯜꯅ ꯅꯤꯜꯍꯜꯂꯣ ꯍꯥꯏꯕ꯭ꯔꯣ?" ꯃꯥꯔꯁꯟ ꯈꯣꯟꯖꯦꯜ ꯑꯗꯨ ꯉꯥꯡꯂꯗꯨꯅ, "ꯀꯩꯅꯣ ꯅꯪꯅ ꯄꯥꯝꯃꯤꯁꯦ? ꯅꯔꯤꯜ ꯂꯩꯔꯗꯤ ꯑꯩꯒꯤ ꯃꯥꯡꯗ ꯂꯦꯞꯄꯒ ꯅꯪꯅ ꯍꯥꯏꯅꯤꯡꯕꯗꯣ ꯍꯥꯏꯔꯣ ꯂꯥꯎ꯫ ꯑꯗꯨꯗꯤ ꯅꯠꯇꯦ, ꯅꯨꯄꯤ ꯑꯉꯥꯡꯗꯧꯅ ꯄꯦꯠ ꯄꯥ ꯄꯦꯠ ꯄꯥ ꯄꯥꯜꯂꯤꯕ ꯅꯃꯥꯏꯗꯣ ꯏꯀꯥꯏꯅꯕꯅꯤ꯫ ꯊꯕꯛꯇꯤ ꯁꯨꯅꯤꯡꯗꯦ꯫ ꯍꯨꯔꯥꯟ ꯂꯅꯥꯗ ꯅꯨꯡꯉꯥꯏꯕ ꯄꯥꯝꯕ꯫ ꯃꯤꯒꯤ ꯑꯐꯕ ꯎꯔꯒ ꯍꯣꯠꯅꯒꯦꯗꯤ ꯈꯟꯗ꯫ ꯃꯨꯊꯠꯀꯦ ꯈꯜꯂꯤꯕ ꯅꯀꯣꯛꯇꯣ ꯊꯨꯒꯥꯏꯔꯒ ꯁꯥꯗ ꯄꯤꯖꯊꯣꯛꯀꯦ꯫" ꯅꯨꯄꯥꯗꯣ ꯌꯥꯝꯅ ꯀꯔꯦꯝ ꯀꯊꯥꯏꯅꯗꯨꯅ, ꯂꯣꯟꯅ ꯀꯥꯞꯂꯛꯄ ꯅꯣꯡꯃꯩꯁꯨ ꯃꯤ ꯁꯤꯕꯅ ꯍꯥꯏꯕꯁꯦ ꯊꯧꯅꯥ ꯐꯕ ꯏꯇꯥꯎꯗꯤ ꯈꯪꯕꯤꯗ꯭ꯔ ꯃꯥꯜꯂꯦ꯫ ꯂꯣꯟꯅ ꯊꯦꯡꯅꯕ, ꯐꯣꯡꯅ ꯊꯦꯡꯅꯕ, ꯂꯥꯏꯕꯛꯀꯤ ꯍꯥꯏꯗꯨꯅꯤ꯫ ꯑꯩꯁꯨ ꯋꯥꯔꯅꯤꯡ ꯑꯃꯗꯤ ꯄꯤꯔꯤꯗꯅ, ꯆꯦꯛꯁꯤꯟꯅꯕ꯫ ꯀꯗꯥꯏꯗ ꯊꯦꯡꯅꯁꯤꯒꯦ? ꯃꯇꯝ ꯋꯥꯠꯂꯤ꯫ ꯍꯨꯔꯥꯟꯕꯅꯤꯅ ꯀꯤꯕꯒꯤꯔꯥ ꯅꯪꯅ ꯀꯣꯏꯂꯣꯠ ꯂꯣꯠꯂꯤꯁꯦ? ꯑꯗꯨ ꯅꯪꯒꯤ ꯅꯊꯧ ꯅꯠꯇꯦ꯫ ꯁꯤꯗ ꯑꯩꯒꯤ ꯏꯊꯧ ꯅꯠꯇꯦ ꯍꯥꯏꯔꯗꯤ ꯅꯪꯁꯨ ꯑꯩꯈꯣꯏꯅ ꯇꯧꯔꯤꯕ ꯊꯕꯛ ꯊꯧꯔꯝꯁꯤꯡꯁꯤꯗ ꯑꯌꯦꯠꯄ ꯄꯤꯔꯛꯀꯅꯨ꯫ ꯑꯔꯦꯝꯕꯅ ꯅꯊ꯭ꯋꯥꯏ ꯃꯥꯡꯒꯅꯤ꯫ ꯍꯣꯁꯄꯤꯇꯥꯜ ꯁꯥꯒꯠꯄ ꯍꯥꯏꯕꯁꯦ ꯇꯔꯥꯏꯕ ꯊꯕꯛ ꯅꯠꯇꯦ꯫ ꯑꯗꯨꯒ ꯄ꯭ꯔꯣꯐꯤꯠ ꯈꯛꯇꯃꯛꯀꯤ ꯈꯜꯂꯒ ꯇꯧꯈꯤꯕꯁꯨ ꯅꯠꯇꯦ꯫ ꯅꯨꯄꯥꯗꯣ ꯅꯣꯛꯀ꯭ꯔꯦꯝ ꯍꯥꯏꯀ꯭ꯔꯦꯝꯅꯗꯨꯅ, "ꯄ꯭ꯔꯣꯐꯤꯠꯀꯤ ꯇꯧꯕ ꯅꯠꯇꯕ, ꯈꯠꯅ ꯆꯩꯅꯕ ꯄꯥꯝꯗꯕ ꯇꯥꯔꯗꯤ ꯄꯤꯊꯣꯔꯛꯑꯣꯗꯅ꯫ ꯀꯩꯒꯤ ꯃꯔꯩ ꯃꯔꯥꯗꯨ ꯇꯧꯔꯤ? ꯅꯪꯒꯨꯝꯕ ꯃꯤꯆꯦꯜ ꯄꯥꯡꯗꯕ ꯅꯠꯇꯦ꯫ ꯂꯧꯒꯦ ꯍꯥꯏꯔꯕꯗꯤ ꯏꯃꯥꯡꯁꯤꯗ ꯂꯦꯞꯇꯨꯅ ꯍꯥꯏꯔꯨ ꯂꯥꯎ꯫ ꯃꯇꯝꯗꯨꯗ ꯋꯥꯔꯤ ꯁꯥꯁꯤ꯫ ꯑꯔꯣꯟ ꯑꯊꯨꯞ, ꯍꯨꯔꯥꯟ ꯆꯤꯟꯊꯤꯒꯨꯝ ꯇꯧꯕꯁꯦ ꯃꯥꯔꯁꯟꯒꯤ ꯍꯩꯅꯕꯤ ꯑꯣꯏꯗꯦ꯫ ꯃꯇꯝ ꯃꯥꯡꯉꯤ, ꯊꯝꯃꯨ꯫" ꯍꯥꯏꯗꯨꯅ ꯐꯣꯟꯗꯨꯕꯨ ꯀꯛꯏ꯫ ꯅꯤꯡꯊꯦꯝꯒꯤ ꯆꯤꯡꯅꯕ ꯃꯤꯠꯌꯦꯡꯗꯨꯒꯤ ꯄꯥꯎꯈꯨꯝ ꯄꯤꯔꯝꯗ꯭ꯔꯦ꯫ ꯁꯤꯟꯊꯥꯅ ꯉꯛꯆꯥꯟꯅꯅ ꯌꯦꯡꯂꯤꯕꯗꯨ ꯑꯁꯦꯡꯕ ꯃꯔꯝ ꯍꯥꯏꯔꯨꯗꯦ꯫ ꯀꯩꯁꯨ ꯊꯣꯛꯈꯤꯗꯕ ꯑꯃꯒꯨꯝ, "ꯏꯆꯟ, ꯆꯠꯅꯕ ꯇꯧꯔꯁꯤ꯫ ꯒꯦꯠ ꯍꯥꯡꯂꯝꯃꯨ꯫" ꯍꯥꯏꯗꯨꯅ ꯃꯄꯥꯗ ꯌꯦꯡꯂꯝꯗ ꯒꯥꯔꯤ ꯆꯥꯝꯂꯤꯕ ꯒꯔꯥꯖ ꯑꯗꯣꯝꯗ ꯆꯠꯈ꯭ꯔꯦ꯫ ꯅꯤꯡꯊꯦꯝ ꯃꯊꯥ ꯍꯥꯏꯐꯦꯠ ꯁꯥꯏ꯫ ꯉꯥꯡꯅꯈ꯭ꯔꯤꯕ ꯋꯥꯐꯝꯗꯣ ꯍꯣꯁꯄꯤꯇꯥꯜꯒꯤꯅꯤ꯫ ꯅꯣꯡꯃ ꯅꯣꯡꯃꯒꯤ ꯊꯕꯛ ꯑꯁꯤꯗ ꯈꯨꯜꯂꯧ ꯄꯜꯂꯧꯔꯛꯂꯤꯕꯁꯤ ꯀꯔꯝꯅ ꯇꯥꯏꯁꯤꯟꯅꯒꯅꯤ? ꯋꯥꯈꯜ ꯑꯁꯤꯗ ꯃꯥꯕꯨ ꯌꯥꯝꯅ ꯂꯩꯇꯥꯍꯟꯗ꯭ꯔꯦ꯫ ꯃꯉꯥꯜꯗꯤ ꯂꯥꯛꯂꯔꯣꯏ ꯍꯥꯏꯔꯒ ꯂꯩꯁꯤꯍꯦꯟꯕꯤ ꯂꯥꯛꯂꯅꯤ ꯍꯥꯏꯅ ꯊꯣꯏꯍꯦꯟꯕꯤꯅ ꯄꯥꯎ ꯄꯤꯔꯛꯄꯗꯣ ꯑꯁꯨꯛꯀꯤ ꯃꯇꯤꯛ ꯅꯨꯡꯉꯥꯏꯖꯩ꯫ ꯊꯣꯏꯍꯦꯟꯕꯤꯅ, "ꯀꯩꯗꯧꯔꯒꯦ ꯂꯩꯁꯤꯍꯦꯟꯕꯤ ꯅꯪꯕꯣ? ꯅꯁꯥꯒ ꯉꯝꯗ꯭ꯔꯕꯣ? ꯋꯥ ꯂꯥꯡꯒ ꯉꯥꯡꯗ꯭ꯔꯤꯗꯨꯕꯣ?" "ꯏꯃꯥ ꯃꯁꯥ ꯉꯝꯍꯧꯗꯕꯗꯨꯗ ꯋꯥꯈꯜꯁꯦ ꯈꯤꯇꯪ ꯅꯨꯡꯉꯥꯏꯇꯕ, ꯑꯗꯨꯒꯤꯅꯤꯗ, ꯊꯣꯏꯗꯣꯛꯄ ꯇꯧꯗꯦ꯫ ꯑꯗꯣ ꯅꯪ ꯃꯉꯥꯜꯒꯤ ꯋꯥꯗꯣ ꯌꯥꯈ꯭ꯔꯕꯣ?" "ꯌꯥꯗꯦꯗ, ꯊꯣꯏꯍꯦꯟꯕꯤ꯫ ꯑꯩ ꯍꯧꯖꯤꯛ ꯑꯗꯨꯝꯕꯩ ꯋꯥꯈꯜ ꯂꯩꯇꯦ꯫" ꯋꯥꯔꯤꯗꯨꯗ ꯈꯨꯗꯤꯡꯃꯛ ꯁꯝꯖꯤꯟꯈ꯭ꯔꯦ꯫ ꯐꯅ ꯊꯃꯣꯏꯗ ꯋꯥꯗꯨꯅꯁꯨ ꯀꯅꯥꯗ ꯋꯥꯔꯤꯕꯒꯤ ꯃꯔꯝꯗꯣ ꯍꯥꯏꯗꯣꯛ ꯇꯝꯊꯣꯛꯀꯦ ꯈꯜꯂꯨꯗꯦ꯫ ꯅꯣꯡꯊꯥꯡ ꯍꯣꯏ ꯌꯧꯔꯛꯄꯗ ꯃꯌꯥꯝꯗꯣ ꯄꯨꯡꯂꯥꯡ ꯂꯥꯡꯉꯤ꯫ ꯅꯣꯡꯊꯥꯡꯅ, "ꯑꯩꯈꯣꯏ ꯁꯤꯟꯊꯥꯁꯤꯗꯤ ꯂꯩꯁꯥꯕꯤ ꯗꯕꯜ ꯐꯥꯔꯝꯃꯦꯅ꯫" "ꯐꯥꯔꯕꯅꯤ ꯇꯥꯃꯣ꯫ ꯑꯩꯈꯣꯏ ꯑꯃꯨꯡꯁꯤꯅ ꯉꯁꯥꯏꯗꯩ ꯒꯥꯔꯤ ꯃꯅꯨꯡꯗ ꯉꯥꯡꯂꯤꯅꯤ, ꯑꯩꯁꯦ ꯑꯉꯥꯡꯅ ꯍꯅꯨꯕꯤ ꯁꯥꯏꯅ꯫" ꯅꯣꯡꯊꯥꯡ ꯃꯥꯔꯁꯟꯗ ꯑꯣꯟꯁꯤꯟꯗꯨꯅ, "ꯇꯧꯅꯤ ꯃꯥꯗꯤ꯫ ꯉꯔꯥꯡꯗꯩ ꯉꯟꯅ ꯂꯥꯛꯑꯣꯅ ꯍꯥꯏꯈꯤꯕꯁꯨ ꯍꯧꯖꯤꯛ ꯈꯛꯇ ꯌꯧꯔꯛꯏꯅꯦ꯫ ꯍꯧꯖꯤꯛꯄꯨ ꯀꯌꯥꯝ ꯊꯦꯡꯂꯒꯦ? ꯍꯟꯈꯤꯁꯅꯤ, ꯈꯠꯅꯕ ꯌꯥꯝ ꯍꯧꯔꯛꯀꯅꯨ꯫" "ꯄꯥꯏꯔꯤꯁꯦ ꯈꯥꯕꯩꯅꯦ꯫ ꯊꯥꯔꯛꯑꯗꯤ ꯍꯟꯅꯤꯡ ꯍꯟꯅ ꯑꯣꯟꯅꯤ꯫" "ꯇꯥꯅꯤꯡꯗ꯭ꯔꯦ ꯅꯪ ꯋꯥꯊꯤꯗꯣ꯫ ꯑꯗꯨꯏ ꯁꯔꯨꯛ ꯒꯥꯔꯤꯗ ꯀꯦꯛ ꯌꯥꯎꯍꯧꯕꯅꯦ꯫ ꯑꯉꯥꯡ ꯑꯃ ꯊꯥꯔꯒ ꯑꯝꯇ ꯂꯧꯁꯤꯜꯍꯜꯂꯨ꯫ ꯅꯪ ꯀꯣꯛ ꯄꯨꯁꯤꯜꯂꯛꯄꯗꯤ ꯌꯥꯔꯝꯃꯣꯏꯕ, ꯃꯤꯅꯤꯁꯇꯔꯅꯤꯅ꯫" ꯅꯣꯡꯊꯥꯡ ꯃꯌꯥꯏ ꯀꯥꯗ ꯏꯟꯁꯥꯡ ꯁꯦꯝꯂꯤꯕꯤꯁꯤꯡ ꯂꯩꯔꯤꯗꯨꯗ ꯊꯣꯔꯛꯇꯨꯅ, "ꯂꯩꯁꯦꯝꯕꯤ, ꯆꯅꯨ, ꯅꯣꯏꯒꯤ ꯃꯄꯥꯟꯗ ꯒꯥꯔꯤ ꯑꯃ ꯈꯥꯝꯕꯅꯦ, ꯑꯩꯒꯤ ꯅꯠꯇꯕ꯫ ꯑꯗꯨꯗ ꯀꯦꯛ ꯌꯥꯎꯍꯧꯔꯦ, ꯑꯝꯇ ꯂꯧꯁꯤꯟꯕꯤꯔꯛꯑꯣ꯫" ꯍꯣꯏ ꯍꯥꯏꯅꯗꯨꯅ ꯍꯧꯒꯠꯂꯤ꯫ ꯊꯣꯔꯛꯄꯗ ꯒꯥꯔꯤꯗꯣ ꯍꯥꯡꯅꯕ ꯍꯣꯠꯅꯕꯅꯤ, ꯂꯣꯛ ꯇꯧꯔꯝꯕꯅ ꯌꯥꯗ꯭ꯔꯦ꯫ ꯆꯅꯨꯅ, "ꯒꯥꯔꯤ ꯂꯣꯛ ꯇꯧꯁꯤꯜꯂꯝꯃꯒ ꯀꯦꯛ ꯂꯧꯊꯣꯛꯑꯣ ꯍꯥꯏꯔꯤꯕ ꯃꯤꯗꯣ ꯃꯀꯣꯛ ꯊꯨꯒꯥꯏꯔꯨꯗꯣꯏꯅꯤ ꯆꯪꯉꯒ ꯑꯩꯅ, ꯏꯁꯦ ꯀꯥꯔꯛꯑꯗꯤ꯫" ꯂꯩꯁꯤꯍꯦꯟꯕꯤꯅ, "ꯁꯥꯔꯗꯣ ꯈꯪꯗꯖꯥꯠꯂꯣ?" ꯆꯅꯨꯅ, "ꯃꯤꯡꯁꯦꯜꯁꯦ ꯊꯨꯒꯥꯏꯔꯒ ꯂꯧꯊꯣꯛꯑꯣ ꯍꯥꯏꯔꯤ ꯑꯣꯏꯔꯝꯃꯅꯤ꯫" "ꯆꯅꯨ, ꯌꯥꯔꯔꯣꯏ, ꯅꯪ ꯁꯥꯔꯗ ꯑꯝꯇ ꯍꯥꯏꯔꯨꯁꯣ꯫" "ꯍꯣꯏ, ꯂꯩꯔꯝꯃꯣ꯫" ꯍꯥꯏꯔꯝꯗꯨꯅ ꯆꯅꯨꯗꯣ ꯃꯅꯨꯡꯂꯣꯝꯗ ꯆꯪꯉꯛꯏ꯫ ꯃꯥꯔꯁꯟꯁꯨ ꯒꯥꯔꯤ ꯂꯣꯛ ꯇꯧꯗꯨꯅ ꯊꯝꯂꯝꯂꯦ ꯅꯤꯡꯁꯤꯡꯂꯛꯄꯗ꯫ "ꯑꯁ!" ꯁꯤꯟꯊꯥꯅ, "ꯌꯥꯝꯕꯨ, ꯀꯩꯗꯧꯔꯒꯦ?" "ꯑꯩꯗꯤ ꯂꯣꯛ ꯇꯧꯁꯤꯜꯂ ꯊꯝꯂꯝꯃꯦ꯫ ꯑꯝꯇ ꯊꯣꯛꯎꯗ꯭ꯔꯗꯤ ꯌꯥꯔꯔꯣꯏ꯫ ꯅꯪ ꯁꯤꯗ ꯃꯇꯦꯡ ꯄꯥꯡꯕꯤꯔꯝꯃꯣ꯫" ꯍꯥꯏꯗꯨꯅ ꯇꯍꯥ ꯇꯍꯥ ꯊꯣꯛꯈ꯭ꯔꯦ꯫ ꯆꯅꯨꯒ ꯂꯝꯕꯤꯗ ꯊꯦꯡꯅꯩ꯫ ꯂꯩꯁꯤꯍꯦꯟꯕꯤꯅ ꯒꯥꯔꯤ ꯃꯅꯥꯛꯇ ꯂꯦꯞꯂꯤꯕꯗꯨ ꯎꯕꯗ ꯆꯪꯁꯤꯜꯂꯛꯇꯨꯅ, "ꯁꯣꯔꯤ, ꯑꯩꯗꯤ ꯒꯥꯔꯤꯁꯦ ꯚꯥꯞ ꯑꯣꯏꯗꯗꯅ ꯂꯣꯛ ꯇꯧꯁꯤꯜꯂꯝꯃ ꯃꯥꯜꯂꯦ꯫" ꯍꯥꯏꯗꯨꯅ ꯂꯣꯛꯇꯣ ꯍꯥꯡꯉꯤ꯫ ꯂꯩꯁꯤꯍꯦꯟꯕꯤ ꯄꯥꯎꯈꯨꯝ ꯄꯤꯗ ꯀꯦꯛ ꯕꯣꯛꯁ ꯑꯅꯤ ꯄꯥꯏꯈꯠꯂꯤ꯫ ꯑꯍꯨꯝꯅꯤ ꯂꯩꯔꯛꯂꯤꯕꯗꯣ, ꯑꯃꯗꯤ ꯃꯊꯣꯜ ꯑꯍꯨꯝ ꯑꯣꯏ꯫ "ꯑꯃꯁꯦ ꯄꯥꯏꯕꯤꯔꯛꯄ ꯌꯥꯒꯗ꯭ꯔꯥ?" "ꯌꯥꯔꯦ, ꯌꯥꯔꯦ꯫ ꯑꯗꯨ ꯄꯨꯁꯤꯜꯂꯝꯃꯨ꯫ ꯑꯃꯁꯦ ꯑꯩ ꯄꯨꯔꯛꯑꯒꯦ꯫" ꯈꯣꯟꯖꯦꯜꯗꯨ ꯏꯪ ꯏꯪ ꯂꯥꯎꯔꯗꯅ ꯅꯨꯡꯁꯤ, ꯁꯨꯔ ꯑꯃ ꯏꯔꯣꯏꯅꯩ꯫ ꯆꯅꯨꯅ ꯄꯥꯎ ꯇꯝꯕꯅ ꯃꯉꯥꯜꯁꯨ ꯊꯣꯔꯛꯄꯅꯤ꯫ ꯅꯨꯄꯤꯗꯨꯅ ꯄꯥꯏꯗꯨꯅ ꯄꯨꯔꯛꯄꯗꯨ ꯎꯕꯗ ꯀꯨꯝꯂꯛꯇꯨꯅ ꯁꯠ ꯄꯥꯏꯕꯤ꯫ "ꯑꯩꯉꯣꯟꯗ ꯍꯧꯔꯝꯕ ꯌꯥꯗ꯭ꯔꯣ? ꯅꯈꯨꯠꯀ ꯂꯣꯏ ꯁꯤꯗꯔꯝꯃꯅꯤ꯫" "ꯁꯤꯗꯗꯦꯗ, ꯑꯔꯨꯝꯕ ꯄꯣꯠꯁꯨ ꯅꯠꯇꯕꯁꯤꯕꯨ꯫" ꯆꯅꯨꯗꯤ ꯃꯉꯥꯜꯅ ꯊꯣꯛꯈꯤꯕꯗꯨꯗ ꯊꯣꯛꯂꯨꯗ꯭ꯔꯦ꯫ ꯄꯨꯁꯤꯜꯂꯛꯇꯨꯅ ꯇꯦꯕꯜ ꯂꯩꯕꯗꯨꯗ ꯊꯝꯃꯤ꯫ ꯊꯣꯏꯍꯦꯟꯕꯤꯅ, "ꯉꯁꯥꯏ ꯅꯨꯄꯥꯗꯨꯒ ꯂꯥꯛꯈꯤꯕ ꯅꯨꯄꯤꯗꯣ ꯈꯔ ꯀꯧꯊꯣꯛꯄꯤꯔꯨꯁꯤ꯫ ꯁꯥꯔꯒꯤ ꯃꯅꯥꯛꯇꯨꯗ ꯃꯊꯟꯇ ꯇꯧꯐꯝ ꯈꯪꯂꯝꯃꯔꯣꯏꯌꯦ꯫" ꯆꯅꯨ, ꯊꯣꯏꯍꯦꯟꯕꯤ, ꯂꯩꯁꯤꯍꯦꯟꯕꯤ ꯄꯨꯂꯞꯅ ꯆꯥꯛꯈꯨꯝꯂꯣꯝꯗ ꯆꯪꯂꯛꯏ꯫ ꯅꯣꯡꯊꯥꯡꯅ, "ꯅꯣꯏ ꯆꯪꯂꯛꯄ ꯌꯥꯝ ꯐꯔꯦ꯫ ꯁꯤꯟꯊꯥꯁꯦ ꯈꯔ ꯀꯧꯊꯣꯛꯄꯤꯌꯨ꯫ ꯑꯗꯨꯒ ꯅꯣꯏꯒ ꯈꯔ ꯄꯨꯟꯅ ꯂꯩꯃꯤꯟꯅꯧ꯫ ꯃꯊꯟꯇ ꯃꯀꯣꯛ ꯉꯥꯎꯔꯝꯃꯅꯤ꯫" "ꯍꯣꯏ ꯁꯥꯔ꯫" ꯊꯣꯏꯍꯦꯟꯕꯤꯅ, "ꯁꯤꯟꯊꯥ, ꯂꯥꯛꯑꯣ, ꯃꯌꯥꯏ ꯀꯥꯗ ꯁꯂꯥꯗꯀꯤ ꯃꯆꯜ ꯁꯦꯝꯂꯨꯁꯦ꯫" ꯁꯤꯟꯊꯥꯅ, "ꯌꯥꯏꯌꯦ꯫" ꯃꯔꯤꯗꯣ ꯄꯨꯟꯅ ꯊꯣꯛꯂꯛꯏ꯫ ꯍꯦꯟꯗ꯭ꯔꯤꯛꯁ ꯆꯅꯨꯗ ꯄꯩꯔꯞ ꯌꯦꯡꯉꯤ, ꯃꯋꯥ ꯂꯧꯕꯤꯗꯦ ꯅꯨꯄꯤꯗꯣ꯫ ꯃꯥꯔꯁꯟꯁꯨ ꯃꯆꯟꯅ ꯃꯣꯏꯒ ꯄꯨꯟꯈꯤꯕꯗ ꯋꯥꯏ ꯁꯪꯕꯒꯤ ꯁꯣꯔ ꯑꯃ ꯍꯣꯟꯗꯣꯛꯏ꯫ ꯍꯦꯟꯗ꯭ꯔꯤꯛꯁꯅ, "ꯐꯣꯟꯗꯣ ꯄꯤꯔꯛꯑꯣ ꯅꯪꯒꯤ꯫" "ꯀꯩꯒꯤꯅꯣ? ꯄꯤꯔꯣꯏ꯫" "ꯄꯤꯔꯛꯑꯣꯗꯤ ꯄꯤꯔꯛꯑꯣ, ꯂꯤꯆꯩꯅ ꯄꯥꯏꯔ ꯀꯟꯁꯤꯜꯂꯛꯀꯅꯤ꯫" ꯃꯉꯥꯜꯅ, "ꯃꯤ ꯌꯥꯎꯔꯀꯥꯟꯁꯤꯗ ꯃꯇꯥꯡ ꯆꯥꯗꯦ ꯚꯥꯏ꯫" ꯁꯤꯟꯊꯥꯅ, "ꯅꯣꯏ ꯑꯅꯤꯒꯤꯁꯦ ꯀꯣꯏꯅꯔꯒ ꯑꯣꯏꯅꯩꯔꯣ?" ꯏꯀꯣꯏ ꯀꯣꯏꯗꯦ ꯃꯥꯗꯤ꯫ ꯁꯤꯟꯊꯥꯒꯤ ꯋꯥꯗꯨꯗ ꯃꯌꯥꯝꯗꯣ ꯋꯥ ꯋꯥ ꯅꯣꯛꯏ꯫ ꯂꯣꯌꯥꯅ, "ꯑꯆꯨꯝ ꯑꯆꯨꯝꯕ ꯉꯥꯛꯇ ꯍꯥꯏ ꯕꯦꯕꯤ, ꯅꯪ ꯑꯩꯒ ꯌꯥꯝ ꯆꯥꯟꯅꯅꯤ꯫" ꯃꯉꯥꯜꯅ ꯅꯨꯄꯤꯗꯨꯒꯤ ꯅꯥꯟꯊꯔꯛꯂꯤꯕ ꯃꯁꯝꯗꯣ ꯀ꯭ꯂꯤꯞꯇꯨꯅ ꯐꯖꯅ ꯆꯞꯁꯤꯟꯕꯤ꯫ "ꯅꯁꯝꯗꯣ ꯏꯌꯥꯝꯕꯩ ꯅꯥꯟꯊꯔꯛꯏ꯫ ꯍꯨꯃꯥꯡ ꯁꯧꯕꯁꯤꯗ ꯁꯥꯅꯤ ꯇꯧꯕꯅꯤ꯫" ꯁꯤꯟꯊꯥꯅ, "ꯁ꯭ꯋꯥꯏꯁꯦ ꯀꯄꯜꯒꯤ ꯍꯋꯥ ꯅꯨꯡꯁꯤꯠ ꯉꯥꯛꯇ ꯁꯤꯠꯂꯤꯗ꯫" ꯉꯥꯏꯍꯥꯛꯀꯤ ꯃꯇꯨꯡ ꯆꯥꯛ ꯏꯁꯤꯡꯁꯨ ꯂꯣꯏꯁꯤꯜꯂꯛꯂꯤ꯫ ꯅꯨꯄꯤꯁꯤꯡꯗꯨꯅ ꯆꯥꯛ ꯏꯟꯁꯥꯡꯗꯣ ꯍꯥꯞꯄꯤ꯫ ꯈꯔ ꯑꯃꯅ ꯋꯥꯏꯔꯝ ꯁꯤꯠ ꯅꯥꯟꯅ ꯇꯥꯁꯤꯜꯂꯤ꯫ ꯂꯩꯁꯤꯍꯦꯟꯕꯤꯅ, "ꯚꯥꯏ, ꯂꯥꯗꯣ ꯑꯗ꯭ꯋꯥꯏꯗ ꯊꯥꯔꯣ, ꯅꯨꯄꯥꯈꯩ ꯆꯥꯅꯕ꯫ ꯏꯟꯁꯥꯡꯗꯨꯗꯤ ꯈꯔ ꯃꯊꯛꯇ ꯍꯥꯞꯄꯁꯨ ꯇꯣꯉꯥꯟꯅ ꯕꯥꯎꯜꯗ ꯈꯔ ꯍꯥꯞꯄꯣ꯫" ꯑꯁꯨꯝꯅ ꯅꯨꯄꯤꯁꯤꯡꯗꯣ ꯁꯤꯟꯗꯣꯛꯅꯩ꯫ ꯃꯥꯔꯁꯟꯗꯤ ꯀꯨꯞꯅ ꯉꯁꯥꯏꯗꯒꯤ ꯅꯨꯄꯤꯗꯨꯒꯤ ꯃꯇꯧꯗꯣ ꯑꯗꯨꯝ ꯌꯦꯡꯉꯤ꯫ ꯅꯣꯡꯊꯥꯡꯅ, "ꯀꯩꯅꯣ, ꯅꯪꯅ ꯂꯩꯁꯤꯍꯦꯟꯕꯤꯗ ꯆꯥꯗꯨꯒꯤ ꯌꯦꯡꯂꯤꯗꯨꯅ? ꯑꯉꯥꯡꯁꯤ ꯈꯔꯒ ꯄꯤꯛꯆꯔꯤ, ꯇꯨꯝꯁꯤꯟꯈꯤꯕ ꯇꯥꯔꯦꯅꯦ꯫" "ꯂꯩꯁꯤꯍꯦꯟꯕꯤ ꯀꯧꯕ꯭ꯔꯣ?" "ꯍꯣꯏꯅꯦ, ꯀꯧꯕꯅꯦ꯫ ꯑꯁꯤ ꯑꯉꯥꯡꯁꯦ ꯁꯦꯝꯒꯗ ꯌꯥꯗ꯭ꯔꯦ꯫ ꯆꯍꯤ ꯃꯇꯥꯗꯨꯒ꯫ ꯅꯪꯅ ꯁꯥꯇ꯭ꯔ ꯅꯨꯡꯁꯤꯕꯗꯤ ꯌꯥꯕ꯭ꯔꯥ ꯍꯥꯏꯁꯦ? ꯅꯔꯤꯡꯒꯥꯔꯕ? ꯌꯥꯔꯦ, ꯑꯃꯨꯛ ꯇꯨꯃꯤꯟ ꯂꯩ꯫ ꯑꯉꯥꯡ ꯇꯥꯔ ꯀꯩꯅꯣꯝ ꯈꯜꯂꯅꯤ꯫ ꯅꯪꯒꯤ ꯋꯥꯅ ꯊꯩꯗꯣꯛꯇꯅ꯫" ꯁꯣꯝꯗ ꯃꯉꯥꯜꯗꯤ ꯏ ꯀꯥꯕꯗ ꯌꯥꯗ꯭ꯔꯕꯅꯤ꯫ ꯅꯨꯄꯤꯗꯨꯒꯤ ꯈꯨꯗꯥꯡ ꯇꯥ ꯄꯥꯏꯗꯨꯅ, "ꯅꯪ ꯑꯩꯒꯤꯅꯤ, ꯀꯅꯥꯝꯇꯩ ꯅꯠꯇꯦ꯫" ꯋꯥꯍꯩꯁꯦ ꯍꯥꯏꯅ ꯃꯁꯣꯡ ꯐꯅ ꯃꯌꯥꯝꯗꯨꯏ ꯅꯥꯛꯇ ꯂꯦꯞꯅꯤꯡꯕꯅꯤ꯫ ꯑꯗꯨꯕꯨ ꯎꯄꯥꯏ ꯂꯩꯇꯦ, ꯌꯦꯡꯗꯨꯅ ꯂꯩꯕ ꯅꯠꯇꯅ꯫ ꯂꯩꯁꯤꯍꯦꯟꯕꯤꯅ ꯑꯃꯨꯛ ꯐꯥꯎ ꯌꯦꯡꯈꯤꯗꯕꯗꯨꯃꯗꯤ ꯃꯥ ꯌꯥꯝ ꯄꯦꯟꯖꯈ꯭ꯔꯦ꯫ ꯂꯣꯌꯥ ꯃꯣꯜꯂꯤ ꯃꯣꯜꯂꯤ꯫ "ꯍꯥ ꯀꯕꯨꯏ ꯀꯩ ꯑꯣꯏꯕ, ꯅꯅꯤꯡ ꯅꯃꯥꯡ ꯍꯣꯇ꯭ꯔꯣꯡ ꯍꯣ, ꯅꯇꯨ ꯂꯩꯃ ꯀꯥꯡꯀꯣ꯫" ꯑꯗꯩꯗꯤ ꯄꯨꯈ꯭ꯔꯤ ꯑꯃ ꯂꯩꯔꯤꯁꯤꯗ ꯅꯈꯣꯡ ꯅꯈꯨꯠ ꯄꯨꯟꯁꯤꯜꯂꯒ ꯂꯪꯊꯈꯤꯗꯣꯏꯕ꯫" ꯃꯉꯥꯜꯒꯤ ꯃꯇꯧ ꯈꯪꯕꯁꯤꯡꯗꯨꯗꯤ ꯀꯤꯔꯨꯛ ꯀꯤꯔꯨꯛ ꯌꯦꯡꯂꯤ꯫ ꯆꯥꯛ ꯆꯥꯕꯩ ꯐꯝꯊꯅꯔꯛꯂꯗꯨ ꯐꯥꯎ ꯅꯨꯄꯤꯁꯤꯡꯗꯨꯁꯨ ꯐꯝꯊꯔꯛꯏ꯫ ꯂꯩꯁꯤꯍꯦꯟꯕꯤ ꯑꯃꯨꯛ ꯐꯥꯎ ꯅꯨꯄꯥꯁꯤꯡꯗꯨꯗ ꯌꯦꯡꯂꯛꯇꯦ꯫ ꯆꯅꯨꯅ ꯊꯣꯏꯍꯦꯟꯕꯤꯗ ꯆꯤꯔꯣꯜ ꯇꯧꯏ꯫ "ꯑꯁꯤꯒꯤ ꯃꯁꯛ ꯐꯖꯕ ꯄꯥꯈꯪ ꯁꯥꯔꯒꯤ ꯃꯃꯥꯟꯅꯕꯁꯦ ꯂꯩꯁꯤꯍꯦꯟꯕꯤꯗ ꯌꯦꯡꯂꯤꯁꯦ ꯆꯥꯛꯇ꯭ꯔꯣ? ꯑꯁ, ꯃꯁꯛ ꯈꯨꯐꯖꯁꯤꯒ ꯉꯥꯎꯋꯦ ꯍꯥꯏꯕ꯫ ꯑꯁ, ꯀꯤꯌꯦ ꯏꯕꯦꯝꯃ ꯅꯪꯁꯨ꯫ ꯅꯋꯥ ꯌꯥꯎꯅ ꯌꯥꯎꯅ ꯑꯇꯣꯞꯄ ꯅꯨꯄꯥ ꯁꯦꯟꯅ ꯉꯝꯃꯤ꯫ ꯆꯥꯛꯄꯤꯔꯅꯨ, ꯆꯥꯛꯄꯤꯔꯅꯨ꯫ ꯅꯪꯒꯤꯗꯨꯗ ꯑꯗꯨꯝ ꯆꯥꯛꯑꯣ꯫ ꯑꯩꯗꯤ ꯃꯉꯥꯜꯒꯤ ꯈꯟꯕꯗ ꯅꯨꯡꯉꯥꯏꯕꯤꯗꯕꯅ ꯂꯣꯏꯔꯦ꯫" ꯃꯉꯥꯜꯗꯤ ꯆꯥꯛꯇꯣ ꯏꯆꯥ ꯆꯥꯁꯤꯟꯗ꯭ꯔꯦ꯫ ꯃꯔꯨꯞꯁꯤꯡꯗꯨꯁꯨ ꯈꯪꯉꯤ꯫ ꯅꯣꯡꯊꯥꯡꯅ, "ꯀꯩꯗꯧꯔꯒꯦ, ꯍꯥꯎꯇ꯭ꯔꯕꯣ ꯃꯉꯥꯜ? ꯅꯪꯗꯤ ꯏꯆꯥ ꯆꯥꯗꯦ?" "ꯌꯥꯝ ꯍꯥꯎꯋꯦꯗ ꯁꯥꯔ, ꯆꯥꯏꯌꯦ꯫" ꯁꯣꯝꯗꯅ ꯀꯝꯗꯧꯔꯤ? ꯔꯥꯅꯤ ꯏꯃꯨꯡꯒꯤ ꯊꯕꯛꯁꯤꯡ ꯂꯣꯏꯁꯤꯜꯂꯤ꯫ ꯀꯣꯔꯧꯅ ꯍꯥꯏꯔꯝꯕꯁꯤꯡꯗꯨꯅ ꯊꯃꯣꯏꯒꯤ ꯖꯒꯥ ꯑꯃꯗ ꯊꯤꯟꯗꯨꯅ ꯁꯥꯎꯅꯤꯡꯕꯅ ꯃꯁꯥꯗꯨ ꯂꯩꯇꯥꯗꯦ꯫ ꯃꯆꯥꯒꯤ ꯀꯥꯗ ꯆꯪꯂꯨꯕꯗ ꯂꯥꯏꯔꯤꯛ ꯊꯝꯕ ꯇꯦꯕꯜ ꯑꯗꯨꯗ ꯃꯃꯥ, ꯃꯆꯥ, ꯃꯄꯥ ꯃꯈꯣꯏ ꯑꯍꯨꯝ ꯄꯨꯟꯅ ꯅꯝꯕ ꯐꯣꯇꯣꯗꯣ ꯐ꯭ꯔꯦꯝ ꯆꯟꯗꯨꯅ ꯂꯩꯔꯝꯃꯤ꯫ ꯅꯤꯡꯁꯤꯡꯂꯛꯏ꯫ ꯂꯩꯁꯤꯍꯦꯟꯕꯤꯅ ꯀ꯭ꯂꯥꯁ 4 ꯀꯥꯔꯛꯄ ꯃꯇꯝꯅꯤ꯫ ꯇꯥꯡꯅ ꯑꯍꯨꯝꯗꯣ ꯀꯣꯏꯕ ꯂꯥꯛꯏ꯫ ꯂꯩꯁꯤꯍꯦꯟꯕꯤꯅ, "ꯄꯄꯥ, ꯅꯪ ꯀꯨꯏꯅ ꯀꯨꯏꯅ ꯌꯨꯝꯗ ꯂꯩꯇꯦ꯫ ꯃꯤ ꯑꯩꯈꯣꯏ ꯏꯃꯥꯟꯅꯕꯤꯈꯩꯗꯤꯀꯣ, ꯃꯣꯏ ꯕꯕꯥ ꯃꯃꯥꯅ ꯄꯨꯟꯅ ꯄꯨꯟꯅ ꯂꯧꯕ ꯂꯥꯛꯆꯥꯅꯤ꯫" "ꯆꯥꯊꯣꯏꯕꯤ, ꯕꯕꯥ ꯊꯕꯛꯅ ꯌꯥꯗꯕꯩꯅꯦ꯫ ꯍꯌꯦꯡ ꯂꯣꯏꯔꯀꯥꯟꯗ ꯏꯆꯥꯒꯤ ꯅꯥꯛꯇ ꯑꯗꯨꯝ ꯂꯩꯔꯒ ꯏꯆꯥꯕꯨ ꯁꯦꯟꯅꯗꯣꯏꯅꯤ꯫" ꯇꯣꯏꯅ ꯂꯩꯃꯤꯟꯅꯗꯕꯅ ꯐꯦꯃꯤꯂꯤ ꯐꯣꯇꯣ ꯇꯣꯏꯅ ꯀꯥꯞꯄ ꯐꯪꯗꯦ꯫ ꯑꯗꯨꯅ ꯑꯔꯥꯛꯄ ꯃꯤ ꯑꯃꯗ ꯇꯧꯗꯨꯅ ꯅꯝꯍꯟꯈꯤꯕ ꯅꯨꯃꯤꯠ ꯑꯗꯨꯗ ꯃꯆꯥꯒꯤ ꯃꯥꯏꯊꯣꯡꯗ ꯇꯥꯈꯤꯕ ꯅꯨꯡꯉꯥꯏꯕꯒꯤ ꯃꯃꯤ꯫ ꯈꯪꯍꯧꯗꯦ, ꯐ꯭ꯔꯦꯝꯗꯣ ꯂꯥꯛꯇꯅ ꯂꯪꯈꯤ꯫